ꯏꯀꯥꯏ ꯈꯪꯗꯕꯤ ꯃꯩꯊꯥꯕꯤ, ꯅꯨꯄꯤꯒꯤ ꯃꯒꯨꯟ ꯉꯥꯛꯆꯗꯦ꯫ ꯄꯨꯝꯃꯤ ꯂꯩꯔꯥꯡ ꯀꯌꯥꯅ ꯈꯣꯏꯃꯨ ꯀꯅꯥꯗꯁꯨ ꯏꯔꯥꯡ ꯍꯧꯕ꯭ꯔꯥ? ꯈꯣꯏꯃꯨ ꯃꯍꯥꯛꯅ ꯇꯧꯍꯧꯕꯅꯤ ꯏꯔꯥꯡꯗꯤ꯫ ꯈꯣꯏꯃꯨꯇꯅ ꯍꯧꯕ꯭ꯔꯥ? ꯍꯧꯗꯦ꯫ ꯂꯩꯔꯥꯡ ꯀꯌꯥꯁꯨ ꯈꯣꯏꯃꯨꯕꯨ ꯀꯥꯏꯍꯧꯕ ꯌꯥꯎꯗꯕ ꯅꯠꯇꯦ꯫ ꯉꯥꯟꯕ ꯌꯥꯝ ꯍꯩꯅꯗꯅ ꯂꯩꯆꯤꯜꯕꯨ ꯈꯔ ꯏꯟꯊꯣꯛꯏ, ꯋꯥꯗꯤ ꯉꯥꯡꯗꯦ꯫ ꯊꯥꯅꯤꯜꯗꯤ ꯎꯍꯧꯗ꯭ꯔꯦ ꯍꯧꯖꯤꯛꯀꯤ ꯃꯇꯧꯗꯨ꯫ ꯉꯥꯟꯕ ꯋꯥꯗꯤ ꯉꯥꯡꯗ ꯂꯩꯆꯤꯜꯕꯨ ꯈꯥꯅ ꯌꯦꯡꯂꯛꯏ꯫ ꯂꯩꯆꯤꯜꯅ, "ꯑꯦ, ꯑꯃꯨꯛꯀꯁꯨ ꯇꯧꯔꯛꯎꯔꯥ?" ꯍꯥꯏꯕꯒꯤ ꯃꯇꯧꯒꯨꯝ ꯏꯪꯒꯤꯠ ꯇꯧꯔꯛꯏ꯫ ꯉꯥꯟꯕ ꯆꯩꯅꯤꯡꯂꯕꯅꯤ, ꯃꯊꯣꯡ ꯍꯨꯛꯇꯦ ꯍꯥꯏꯗꯨꯅ, ꯑꯗꯨꯕꯨ ꯆꯩꯗꯦ꯫ ꯃꯤꯒꯤ ꯌꯨꯝ ꯑꯣꯏꯕꯅ ꯂꯩꯆꯤꯜ ꯑꯃꯨꯛ ꯆꯪꯁꯤꯜꯂꯛꯂꯒ, "ꯂꯨꯄꯥ 50 ꯄꯤꯔꯛꯑꯣ, ꯅꯪꯅ ꯅꯨꯃꯤꯠꯇꯨꯗ ꯑꯩꯕꯨ ꯅꯃꯤꯠ ꯈꯥꯅ ꯌꯦꯡꯈꯤꯕꯒꯤ ꯃꯃꯜ ꯑꯣꯏꯅ꯫" ꯉꯥꯟꯕ ꯈꯔ ꯆꯠꯊꯣꯛꯏ, ꯑꯗꯨꯒ ꯂꯨꯄꯥ 500 ꯆꯞꯄꯤ ꯑꯃ ꯐꯠ ꯁꯠꯇꯣꯛꯂꯒ ꯄꯤꯔꯛꯏ꯫ ꯂꯩꯆꯤꯜꯁꯨ ꯊꯤꯟꯊꯗꯦ, ꯇꯥꯞ ꯂꯧꯏ꯫ "ꯑꯩꯅ ꯍꯥꯏꯗꯤ 50 ꯍꯥꯏꯕꯅꯤ, ꯁꯤꯗꯤ 500ꯅꯤ꯫" ꯂꯩꯆꯤꯜ ꯑꯃꯨꯛ ꯃꯈꯥ ꯇꯥꯔꯛꯏ꯫ "ꯅꯪꯅ ꯄꯩꯁꯥ ꯍꯦꯟꯅ ꯄꯤꯔꯛꯏꯁꯦ ꯑꯩꯒ ꯀꯣꯏꯅꯁꯦ ꯍꯥꯏꯔꯛꯇꯣꯏꯔꯣ?" ꯉꯥꯟꯕ ꯂꯩꯆꯤꯜꯗꯩ ꯑꯣꯟꯊꯣꯔꯛꯂꯒ, "ꯊꯥꯅꯤꯜ, ꯑꯩ ꯅꯪꯒꯤ ꯀꯥꯗ ꯂꯩꯔꯝꯃꯒꯦ꯫" ꯊꯥꯅꯤꯜ ꯊꯕꯛ ꯇꯧꯅ ꯇꯧꯅ, "ꯎꯝ, ꯆꯪꯉꯝꯃꯣ꯫" ꯂꯩꯆꯤꯜꯅ, "ꯂꯥꯛꯑꯣ, ꯑꯩ ꯇꯥꯛꯄꯤꯒꯦ," ꯍꯥꯏꯔꯒ ꯉꯥꯟꯕꯒꯤ ꯃꯈꯨꯠꯇꯨ ꯇꯥꯞ ꯁꯝꯂꯛꯏ꯫ ꯉꯥꯟꯕ ꯊꯃꯣꯏꯗ ꯀꯔꯤꯅꯣ ꯈꯪꯍꯧꯗꯕ ꯏꯍꯨꯜ ꯑꯃꯒ ꯂꯣꯏꯅꯅ ꯃꯁꯥ ꯄꯨꯝꯕ ꯃꯩꯅ ꯆꯤꯡꯕꯒꯨꯝ ꯖꯤꯡ ꯂꯥꯎꯈꯤ꯫ ꯉꯥꯟꯕ ꯋꯥ ꯉꯥꯡꯗꯅ ꯅꯨꯄꯤ ꯃꯥꯅ ꯆꯤꯡꯕꯗꯨꯒꯤ ꯃꯇꯨꯡ ꯑꯗꯨꯝ ꯏꯟꯅꯩ꯫ ꯅꯨꯄꯤꯗꯨꯁꯨ ꯉꯥꯟꯕꯕꯨ ꯃꯅꯨꯡꯗ ꯆꯤꯡꯁꯤꯜꯂꯛꯂꯒ, "ꯁꯤꯅꯤ ꯗꯥ ꯊꯥꯅꯤꯜꯒꯤ ꯀꯥ꯫" ꯌꯥꯝꯅ ꯁꯦꯕꯥ ꯐꯕꯤ ꯁꯥꯗꯨꯅ ꯉꯁꯤꯗ ꯊꯦꯡꯅꯕ ꯃꯉꯣꯟꯗ ꯀꯣꯏꯗꯕꯤ ꯇꯧꯔꯤꯕꯗꯣ ꯃꯃꯥꯏ ꯊꯥꯕꯒꯤꯅꯤ ꯍꯥꯏꯗꯣꯏꯔꯥ? ꯎꯈꯤꯗ꯭ꯔꯃꯤꯅ ꯅꯨꯄꯥ ꯎ ꯌꯥꯗꯕꯤ ꯑꯃꯒꯤ ꯃꯇꯧꯒꯨꯝ꯫ ꯃꯥꯅꯗꯤ ꯆꯝꯖꯔꯤꯕꯅꯤ ꯈꯟꯖꯔꯕꯁꯨ, ꯀꯅꯥꯒꯨꯝꯕ ꯑꯃꯗꯗꯤ ꯃꯥꯕꯨ ꯑꯣꯛꯇꯕꯤ ꯑꯃꯒꯨꯝꯅ ꯎꯔꯝꯒꯗꯧꯔꯤꯕꯅꯤ꯫ ꯅꯨꯄꯥ ꯃꯍꯥꯛꯅꯗꯤ ꯃꯗꯨꯒꯤ ꯃꯤꯠꯌꯦꯡꯗꯨꯃꯗꯤ ꯌꯦꯡꯈꯤꯗꯦ꯫ ꯑꯗꯨꯒꯤ ꯃꯍꯨꯠ ꯋꯥꯈꯜꯗ ꯋꯥꯍꯪ ꯀꯌꯥ ꯑꯃ ꯍꯪꯂꯒ ꯂꯩꯈ꯭ꯔꯦ, ꯀꯔꯝꯕ ꯅꯨꯄꯤꯅꯣ ꯍꯥꯏꯅ꯫ ꯂꯩꯆꯤꯜꯅ, "ꯁꯥꯕ꯭ꯔꯥ? ꯐꯦꯟ ꯊꯥꯔꯛꯎꯔꯥ? ꯈꯣꯡꯎꯞꯀꯗꯣ ꯂꯧꯊꯣꯛꯎꯅꯦ꯫ ꯀꯩꯗꯧꯒꯦ? ꯑꯁ, ꯁꯤꯁꯨ ꯅꯌꯨꯝꯅꯤ꯫ ꯑꯩ ꯂꯧꯊꯣꯛꯄꯤꯔꯛꯎꯔꯥ?" ꯂꯩꯆꯤꯜ ꯐꯠ ꯆꯪꯁꯤꯜꯂꯛꯄꯗꯨꯗ ꯉꯥꯟꯕ ꯄꯥꯈꯠꯅ ꯃꯥꯒꯤ ꯈꯣꯡꯎꯞꯇꯣ ꯐꯠ ꯐꯠ ꯃꯊꯟꯇ ꯂꯧꯊꯣꯛꯈ꯭ꯔꯦ꯫ ꯂꯩꯆꯤꯜ ꯉꯥꯟꯕꯒꯤ ꯃꯅꯥꯛꯇ ꯐꯝꯊꯔꯛꯇꯣꯏ ꯇꯧꯕꯒ ꯉꯥꯟꯕꯗꯣ ꯌꯥꯝꯅ ꯍꯩꯅꯗꯕ ꯑꯃ ꯃꯁꯥꯗ ꯐꯥꯎꯔꯛꯏ꯫ ꯋꯥ ꯉꯥꯡꯈꯤꯗ꯭ꯔꯦ ꯃꯥ꯫ ꯆꯥꯛꯈꯨꯝꯗꯩ ꯊꯥꯅꯤꯜꯅ, "ꯂꯩꯆꯤꯜ, ꯅꯪ ꯀꯩꯗꯧꯔꯤꯒꯦ?" ꯂꯩꯆꯤꯜ ꯐꯝꯂꯝꯕꯗꯒꯤ ꯒ꯭ꯔꯣꯡ ꯒ꯭ꯔꯣꯡ ꯆꯦꯟꯊꯣꯛꯈ꯭ꯔꯦ꯫ ꯉꯥꯟꯕ ꯍꯧꯖꯤꯛꯇꯗ ꯁꯣꯔꯗꯣ ꯑꯆꯧꯕ ꯑꯃ ꯍꯣꯟꯗꯣꯔꯛꯏ ꯃꯆꯤꯟꯗꯁꯨ꯫ "ꯀꯩ ꯅꯨꯄꯤꯅꯣ ꯁꯤꯕꯣ?" "ꯏꯃꯥ, ꯑꯩ ꯑꯝꯇ ꯗꯨꯀꯥꯟꯗ ꯆꯠꯂꯨꯈꯤꯒꯦ꯫ ꯉꯔꯥꯡꯗꯣ ꯗꯨꯀꯥꯟꯗ ꯊꯦꯠꯄ ꯀꯦꯃꯦꯔꯥꯗꯣ ꯃꯄꯥꯟꯗꯒꯤ ꯊꯨꯒꯥꯏꯔꯝꯃꯦ꯫ ꯀꯦꯃꯦꯔꯥ ꯎꯗꯕ ꯃꯐꯝꯗꯒꯤ ꯅꯥꯎꯔꯤꯒꯨꯝꯕꯅ ꯀꯥꯞꯂꯛꯄ ꯑꯣꯏꯗꯣꯏꯅꯤ꯫" "ꯀꯔꯤꯅꯣ ꯍꯥꯏꯔꯤꯁꯤꯕꯣ? ꯅꯪꯉꯣꯟꯗ ꯑꯃꯨꯛ ꯃꯤꯋꯥ ꯇꯥꯗꯣꯏꯔꯥ?" "ꯀꯩꯒꯤ ꯃꯤꯋꯥ ꯇꯥꯗꯣꯏꯅꯣ ꯏꯃꯥ? ꯅꯨꯃꯤꯗꯥꯡꯗ ꯇꯧꯔꯝꯕꯕꯨ ꯑꯩꯅ ꯈꯪꯕ꯭ꯔꯣ? ꯑꯩ ꯂꯩꯔꯤꯉꯩꯗ ꯇꯧꯔꯝꯕꯁꯨ ꯅꯠꯇꯅ꯫ ꯑꯩ ꯆꯠꯂꯨꯈꯤꯒꯦꯀꯣ꯫" ꯍꯥꯏꯔꯒ ꯉꯥꯟꯊꯣꯏ ꯃꯥꯒꯤ ꯑꯦꯛꯇꯤꯚꯥꯗꯨ ꯊꯧꯗꯨꯅ ꯂꯥꯛꯏ꯫ ꯂꯨꯞꯄꯁꯨ ꯃꯐꯝꯗꯨꯗ ꯂꯩꯔꯝꯃꯤ꯫ ꯉꯥꯟꯊꯣꯏ ꯂꯥꯛꯄ ꯎꯕꯗ ꯂꯨꯞꯄꯅ ꯍꯪꯂꯛꯏ, "ꯕꯦꯝꯃ, ꯃꯁꯤ ꯇꯧꯔꯤꯕꯁꯦ ꯅꯪꯒꯤ ꯆꯤꯡꯅꯕ ꯃꯤꯒ ꯂꯩꯕ꯭ꯔꯣ? ꯂꯩꯔꯗꯤ ꯍꯥꯏꯌꯨꯅꯦ꯫" "ꯁꯥꯔ, ꯑꯩꯅ ꯆꯤꯡꯅꯕ ꯃꯤꯗꯤ ꯂꯩꯖꯗꯤꯌꯦ꯫ ꯑꯗꯨꯕꯨ ꯁꯨꯃꯥꯏꯅ ꯇꯧꯔꯤꯕꯁꯤꯕꯨ ꯀꯅꯥꯅꯅꯣ?" "ꯃꯅꯨꯡꯗꯗꯤ ꯆꯪꯕ ꯉꯝꯂꯝꯗ꯭ꯔꯦ ꯃꯣꯏꯒꯤꯁꯦ꯫ ꯂꯨꯠꯄꯥꯠ ꯇꯧꯕ ꯂꯥꯛꯄ ꯃꯥꯜꯂꯤꯅꯦ꯫" "ꯌꯥꯝ ꯊꯨꯅ ꯑꯃꯨꯛ ꯐꯤꯠ ꯇꯧꯅꯕ ꯇꯧꯁꯦ, ꯁꯥꯔ꯫" "ꯑꯗꯨꯒꯤꯗꯤ ꯉꯁꯤ ꯇꯧꯔꯅꯤ꯫" ꯂꯨꯞꯄ ꯋꯥꯈꯜꯗ, "ꯃꯁꯤ ꯁꯣꯏꯗꯅ ꯀꯦꯟꯗ꯭ꯔ ꯍꯣꯏꯅ ꯇꯧꯕ ꯑꯣꯏꯔꯝꯅꯤ꯫ ꯈꯪꯂꯣꯏꯗ꯭ꯔꯥ ꯑꯗꯣ ꯃꯣꯏ?" ꯂꯨꯞꯄꯁꯨ ꯃꯐꯝꯗꯣ ꯉꯥꯏꯍꯥꯛ ꯌꯦꯡꯂꯝꯂꯒ ꯍꯟꯈ꯭ꯔꯦ꯫ ꯁꯣꯝꯗꯅ ꯃꯅꯤ ꯌꯥꯝ ꯅꯨꯡꯉꯥꯏꯅ, "ꯁꯈꯤ, ꯅꯪꯕꯨ ꯑꯇꯣꯞꯄ ꯃꯐꯝꯗ ꯑꯩꯅ ꯊꯥꯗꯣꯔꯤꯁꯤꯕꯨ ꯌꯥꯅꯤꯡꯗꯕ꯭ꯔꯣ?" ꯁꯈꯤ ꯃꯅꯤ ꯈꯣꯝꯕꯗ ꯌꯨ ꯒ꯭ꯂꯥꯁ ꯑꯃ ꯂꯥꯟꯁꯤꯜꯂꯛꯂꯒ, "ꯀꯩꯒꯤ ꯁꯥꯎꯗꯣꯏꯅꯣ? ꯌꯥꯝꯕꯨꯡꯅ ꯇꯧ ꯍꯥꯏꯕ ꯄꯨꯝꯅꯃꯛ ꯑꯩꯅ ꯇꯧꯗꯣꯔꯤꯕꯅꯤ ꯀꯩꯅꯣ꯫" "ꯁꯛꯇ ꯆꯨꯗ ꯋꯥꯠꯄ ꯅꯠꯇꯦꯗꯣ ꯁꯈꯤ ꯅꯪꯁꯦ꯫ ꯀꯔꯝꯕ ꯂꯥꯏꯔꯦꯝꯕꯤꯅ ꯁꯥꯕꯅꯣ?" ꯁꯈꯤ ꯅꯣꯛꯃꯤ ꯅꯣꯛꯃꯤ, "ꯑꯗꯨꯅꯕꯨ ꯌꯥꯝꯕꯨꯡꯅ ꯑꯩꯕꯨ ꯊꯥꯗꯣꯛꯇ꯭ꯔꯤꯕ ꯅꯠꯇ꯭ꯔꯣ, ꯍꯥ?" ꯅꯣꯡꯕꯥꯟ ꯆꯪꯂꯛꯄꯗ ꯁꯈꯤ ꯃꯅꯤ ꯈꯣꯝꯕꯗꯩ ꯈꯖꯤꯛ ꯍꯟꯗꯣꯛꯏ꯫ ꯅꯣꯡꯕꯥꯟꯅ, "ꯄꯥꯕꯨꯡ, ꯁꯈꯤꯁꯦ ꯊꯥꯖꯟꯁꯦ ꯍꯥꯏꯔꯣ?" ꯃꯅꯤ ꯅꯣꯛꯑꯒ, "ꯃꯥ ꯅꯠꯇ꯭ꯔꯗꯤ ꯀꯅꯥꯃꯨꯛ ꯂꯩꯅꯤ?" ꯅꯣꯡꯕꯥꯟ ꯈꯔ ꯁꯨꯛꯑꯒ, "ꯑꯗꯣ ꯄꯥꯕꯨꯡ, ꯃꯥ ꯈꯛꯇꯪ ꯊꯥꯖꯤꯟꯕꯗꯤ ꯌꯥꯈꯤꯔꯣꯏ꯫ ꯑꯇꯣꯞꯄ ꯁꯛꯇ ꯆꯨꯗ ꯋꯥꯠꯇꯕꯤ ꯅꯨꯄꯤ ꯑꯃꯁꯨ ꯄꯥꯝꯃꯤ꯫ ꯏꯃꯨꯡ ꯑꯃꯃꯝꯗ ꯃꯈꯣꯏ ꯑꯃꯃꯝ ꯊꯥꯖꯤꯟꯕꯅꯤ ꯑꯩꯅ ꯄꯥꯝꯃꯤꯁꯦ꯫ ꯑꯗꯨꯅ ꯅꯨꯄꯤꯗꯣ ꯑꯩꯅ ꯐꯪꯗ꯭ꯔꯤꯕ ꯐꯥꯎꯕꯗꯤ ꯄꯥꯕꯨꯡ, ꯁꯈꯤꯁꯦ ꯊꯥꯖꯤꯟꯒꯨꯝꯁꯤ꯫" ꯃꯅꯤ ꯋꯥꯈꯜ ꯃꯨꯟꯅ ꯇꯧꯔꯒ, "ꯌꯦꯁ, ꯃꯗꯨꯃꯛꯅꯤ ꯑꯩꯅ ꯈꯜꯂꯝꯃꯤꯕ꯫ ꯑꯩꯅ ꯇꯞꯅ ꯇꯞꯅ ꯊꯥꯖꯤꯟꯕ ꯍꯧꯔꯛꯑꯕ ꯃꯍꯨꯁꯤꯁꯨ ꯑꯩꯅ ꯀꯟꯈꯠꯍꯜꯂꯛꯈꯤꯅꯤ꯫" ꯁꯣꯝꯗ ꯁꯟꯗꯣ ꯊꯣꯡꯕ ꯂꯣꯏꯔꯗꯨꯅ ꯆꯥꯛ ꯆꯥꯅꯕ ꯇꯧꯔꯤ꯫ ꯊꯥꯅꯤꯜꯅ, "ꯅꯈꯣꯏ ꯆꯥꯛꯇꯣ ꯆꯥꯔꯝꯃꯣ, ꯏꯇꯥꯎꯒꯩꯒ ꯃꯆꯥ ꯑꯃꯇꯪ ꯄꯥꯏꯔꯨꯈꯤꯒꯦ꯫" ꯍꯥꯏꯔꯝꯂꯒ ꯊꯥꯅꯤꯜ ꯃꯥꯒꯤ ꯀꯥꯗ ꯕꯤꯌꯔ ꯕꯣꯇꯜ ꯑꯃ ꯄꯥꯏꯔꯒ ꯆꯪꯈ꯭ꯔꯦ꯫ ꯂꯩꯆꯤꯜꯅ, "ꯏꯃꯥ, ꯆꯥꯛ ꯊꯤꯔꯝꯃꯣ, ꯑꯩ ꯁꯣꯝꯗ ꯌꯦꯡꯉꯨꯈꯤꯒꯦ꯫ ꯀꯣꯀꯥ ꯀꯣꯂꯥꯁꯦ ꯃꯊꯟꯇ ꯊꯛꯀꯦ ꯀꯥꯏꯅ ꯈꯜꯂꯤ ꯃꯥꯜꯂꯦꯅꯦ꯫" ꯍꯥꯏꯔꯝꯂꯒ ꯃꯥꯁꯨ ꯆꯪꯂꯛꯏ꯫ ꯃꯥꯅ ꯆꯪꯂꯛꯄꯗ ꯉꯥꯟꯕ ꯒ꯭ꯂꯥꯁ ꯑꯃ ꯊꯥꯡꯒꯠꯇꯣꯏ ꯇꯧꯗꯨꯅ ꯂꯩꯔꯝꯃꯤ꯫ ꯃꯔꯛ ꯃꯔꯛꯇ ꯈꯖꯤꯛ ꯈꯖꯤꯛ ꯊꯛꯄꯅꯤ꯫ ꯂꯩꯆꯤꯜ ꯇꯞꯅ ꯆꯪꯁꯤꯜꯂꯒ ꯉꯥꯟꯕꯒꯤ ꯃꯅꯥꯛꯇ ꯐꯝꯊꯔꯛꯏ꯫ ꯑꯗꯨꯒ ꯊꯥꯅꯤꯜꯗ ꯑꯣꯟꯁꯤꯜꯂꯛꯂꯒ, "ꯑꯩꯒꯤꯗꯤ ꯀꯗꯥꯏ?" ꯊꯥꯅꯤꯜ ꯉꯛꯅ, "ꯀꯩꯅꯣ ꯂꯩꯆꯤꯜ, ꯅꯪꯅ ꯁꯤꯗ ꯆꯪꯉꯛꯏꯁꯤꯅ?" "ꯀꯣꯀꯥ ꯀꯣꯂꯥꯗꯣ ꯅꯣꯏ ꯅꯊꯟꯇ ꯊꯛꯀꯦ ꯇꯧꯔꯤꯗꯣ ꯀꯩꯒꯤꯅꯣ?" ꯊꯥꯅꯤꯜꯅ, "ꯍꯩ, ꯆꯠꯂꯣ ꯆꯣ꯫" ꯂꯩꯆꯤꯜꯅ, "ꯑꯁ, ꯍꯥꯏꯔꯛꯑꯣꯃꯤ꯫" ꯊꯥꯅꯤꯜꯅ, "ꯍꯩ, ꯁꯤ ꯌꯨꯅꯤꯅꯦ꯫" ꯂꯩꯆꯤꯜ ꯅꯣꯛꯐꯦꯠ ꯇꯧꯔꯒ ꯄꯤꯁꯨꯝꯒꯗꯨ ꯈꯔ ꯊꯥꯡꯒꯠꯂꯒ, "ꯑꯩꯁꯨ ꯈꯪꯉꯦ꯫ ꯌꯨ ꯃꯆꯨꯗꯤ ꯏꯁꯤꯡ ꯃꯆꯨꯒ ꯃꯥꯟꯅꯩꯗꯨꯗꯤ꯫ ꯑꯗꯨꯗꯤ ꯉꯥꯡꯉꯤꯗꯨꯗꯤ꯫" ꯊꯥꯅꯤꯜꯅ ꯋꯥ ꯉꯥꯡꯒꯦ ꯇꯧꯕꯒ ꯉꯥꯟꯕ ꯒ꯭ꯂꯥꯁꯇꯨꯗ ꯖꯣꯔꯣ ꯖꯣꯔꯣ ꯍꯩꯔꯒ ꯄꯤꯁꯤꯜꯂꯤ꯫ ꯂꯩꯆꯤꯜꯁꯨ ꯅꯣꯛꯐꯦꯠ ꯇꯧꯔꯒ ꯂꯧꯔꯒ ꯊꯛꯈ꯭ꯔꯦ꯫ ꯊꯥꯅꯤꯜꯅ, "ꯂꯩꯆꯤꯜ, ꯅꯪꯕꯨ ꯃꯝꯕ, ꯀꯩꯅꯣ ꯅꯪꯅ ꯇꯧꯔꯤꯁꯦ? ꯍꯣꯔꯦꯟ ꯐꯖꯔꯅꯤ꯫" ꯂꯩꯆꯤꯜ ꯃꯃꯥꯏ ꯃꯃꯤꯠꯇꯨ ꯁꯣꯛꯑꯒ ꯃꯈꯨꯠꯀꯗꯣ ꯐꯠ ꯐꯠ ꯀꯜꯂꯒ, "ꯑꯁ, ꯀꯥꯏ ꯏꯌꯥꯝꯕ꯫ ꯑꯦ, ꯀꯩ ꯍꯅꯨꯕ? ꯀꯩꯅꯣ ꯅꯪꯒꯤ ꯅꯀꯣꯛ ꯑꯅꯤ ꯄꯥꯜꯂꯤꯁꯦ? ꯍꯩꯃꯥ, 10 ꯁꯨꯈ꯭ꯔꯦ꯫ ꯅꯪ ꯔꯥꯕꯣꯜꯂꯣ?" ꯊꯥꯅꯤꯜꯅ, "ꯐꯖꯔꯅꯤ꯫ ꯑꯩ ꯆꯥꯛ ꯂꯧꯔꯨꯒꯦ ꯏꯇꯥꯎ, ꯆꯥꯛꯈꯨꯝꯗꯒ ꯆꯥꯕ ꯌꯥꯔꯔꯣꯏ꯫" ꯍꯥꯏꯔꯒ ꯊꯥꯅꯤꯜ ꯆꯥꯛꯈꯨꯝꯂꯣꯝꯗ ꯆꯥꯛ ꯂꯧꯕ ꯆꯪꯈ꯭ꯔꯦ꯫ ꯂꯩꯆꯤꯜ ꯉꯥꯟꯕꯗ ꯑꯣꯟꯁꯤꯜꯂꯛꯑꯒ, "ꯀꯩ ꯍꯅꯨꯕ, ꯅꯪꯅ ꯁꯤꯔꯤ ꯘꯔꯤꯗꯣ ꯌꯥꯝ ꯐꯖꯩ꯫ ꯑꯩ ꯄꯥꯝꯃꯤ, ꯑꯩꯉꯣꯟꯗ ꯄꯤꯌꯣꯕ꯫" ꯂꯩꯆꯤꯜꯗꯣ ꯌꯥꯝ ꯀꯟꯅ ꯊꯛꯄꯗꯤ ꯅꯠꯇꯦ, ꯌꯥꯝ ꯀꯟꯅꯁꯨ ꯉꯥꯎꯔꯨꯕ ꯅꯠꯇꯦ, ꯑꯍꯥꯟꯕ ꯊꯛꯄ ꯑꯣꯏꯕꯒꯤ ꯅꯤꯁꯥꯗꯣ ꯀꯟꯇ꯭ꯔꯣꯜ ꯇꯧꯕ ꯉꯝꯗꯕꯅꯤ꯫ ꯉꯥꯟꯕꯁꯨ ꯌꯥꯝꯅꯗꯤ ꯉꯥꯎꯗꯦ, ꯑꯗꯨꯕꯨ ꯃꯁꯥꯗꯣ ꯇꯔꯪ ꯑꯃꯗꯤ ꯏꯆꯠ ꯆꯠꯂꯤ ꯉꯁꯤꯗꯤ꯫ ꯘꯔꯤꯗꯣ ꯂꯧꯊꯣꯛꯂꯒ ꯂꯩꯆꯤꯜꯗ ꯄꯤ꯫ ꯂꯩꯆꯤꯜ ꯂꯧꯔꯒ, ꯋꯥꯎ, ꯑꯗꯣ ꯅꯪ ꯑꯩ ꯄꯥꯝꯃꯛꯑꯁꯨ ꯀꯣꯏꯅꯁꯦ ꯍꯥꯏꯔꯛꯑꯁꯨ ꯑꯩꯗꯤ ꯑꯗꯨꯝ ꯌꯥꯏꯀꯣ꯫" ꯉꯥꯟꯕ ꯋꯥ ꯉꯥꯡꯗ ꯄꯣꯀꯦꯠꯇꯒꯤ ꯄꯩꯁꯥ ꯈꯔ ꯂꯧꯊꯣꯔꯛꯑꯦ꯫ ꯂꯩꯆꯤꯜ ꯇꯞꯅ, "ꯀꯩꯒꯤꯅꯣ ꯁꯤꯅ?" ꯉꯥꯟꯕ ꯇꯞꯂꯞ, "ꯑꯩꯈꯣꯏꯅꯤ ꯅꯨꯃꯤꯠ 5ꯅꯤꯒꯤ ꯀꯣꯏꯅꯕ ꯁꯥꯗ ꯌꯥꯗ꯭ꯔꯦꯍꯦ꯫" ꯂꯩꯆꯤꯜ ꯄꯩꯁꯥꯗꯣ ꯇꯥꯞ ꯂꯧꯔꯒ, "ꯍꯣꯏ, ꯄꯤꯔꯛꯑꯣ꯫ ꯉꯁꯤꯗꯒꯤ ꯀꯣꯏꯅꯔꯦꯀꯣ, ꯅꯨꯃꯤꯠ 5ꯅꯤ꯫" "ꯀꯩ ꯍꯅꯨꯕ? ꯑꯗꯣ ꯀꯩ ꯃꯔꯝꯒꯤꯅꯣꯕ?" ꯉꯥꯟꯕ ꯇꯞꯂꯞꯅ, "ꯃꯤ ꯎꯁꯤꯠꯇꯕꯁꯤꯡꯒꯤ ꯃꯃꯥꯡꯗꯅꯦ, ꯑꯝꯇ ꯅꯪꯁꯦ ꯑꯩꯒꯤ ꯌꯨꯝꯗ ꯄꯨꯔꯒ ꯁꯛ ꯇꯥꯛꯀꯦ ꯇꯧꯕ꯫" ꯊꯥꯅꯤꯜ ꯆꯥꯛ ꯄꯨꯁꯤꯜꯂꯛꯇꯨꯅ ꯆꯥꯛꯇꯨ ꯆꯥꯔꯦ꯫ ꯍꯧꯖꯤꯛꯇ ꯍꯥꯏꯅꯈꯤꯕ ꯋꯥ ꯂꯣꯏꯅ ꯀꯥꯎꯈ꯭ꯔꯦ꯫ ꯀꯥꯎꯕꯁꯨ ꯇꯥꯕꯅꯤ꯫ ꯃꯁꯥꯗꯨ ꯒ꯭ꯌꯥꯟ ꯃꯦꯟ ꯇꯥꯗꯈꯩ ꯍꯥꯏꯅꯈꯤꯕꯅꯤ꯫ ꯍꯥꯏꯗꯧꯔꯤꯕ꯭ꯔꯥ, ꯀꯅꯥ ꯑꯃꯅ ꯉꯥꯎꯁꯤꯟꯅꯕꯤꯅꯤ, ꯂꯝꯆꯠ ꯅꯥꯏꯗꯕꯤꯅꯤ꯫ ꯑꯗꯨꯕꯨ ꯀꯅꯥ ꯑꯃꯅ ꯑꯃꯨꯛ ꯍꯥꯏꯒꯅꯤ, ꯏꯉꯥꯎ ꯉꯥꯎꯖꯕꯤꯅꯤ, ꯏꯆꯝ ꯆꯝꯖꯕꯤꯅꯤ꯫ ꯃꯊꯣꯡ ꯃꯔꯝ ꯑꯃꯠꯇ ꯈꯪꯗ ꯂꯣꯏꯈ꯭ꯔꯦ ꯆꯥꯕ ꯊꯛꯄ꯫ ꯄꯨꯡꯗꯨꯁꯨ ꯅꯨꯃꯤꯗꯥꯡꯒꯤ 7 ꯇꯥꯁꯤꯟꯈ꯭ꯔꯦ꯫ ꯉꯥꯟꯊꯣꯏ ꯃꯈꯣꯏꯒꯤ ꯀꯥꯗ ꯆꯪꯂꯛꯂꯒ ꯃꯌꯥꯏ ꯑꯣꯏꯔꯞ ꯈꯥꯔꯤꯕ ꯀꯥꯔꯇꯦꯟꯗꯣ ꯐꯠ ꯆꯤꯡꯊꯣꯛꯏ, ꯑꯗꯨꯒ ꯂꯥꯎꯔꯛꯏ, "ꯌꯨꯊꯛꯄꯤ! ꯅꯨꯄꯤ ꯅꯪꯅ ꯅꯌꯨꯒ ꯊꯛꯑꯒ ꯂꯥꯛꯑꯗꯅ ꯂꯝꯀꯦꯠ ꯂꯝꯍꯥꯏꯕꯤ, ꯌꯥꯝ ꯊꯨꯅ ꯍꯧꯒꯠꯂꯣ!" ꯂꯦꯝꯕꯤꯁꯅꯥꯗ ꯂꯦꯝꯕꯤꯁꯅꯥꯅꯤ꯫ ꯍꯧꯖꯤꯛꯇꯗ ꯍꯧꯒꯠꯂꯛꯂꯒ, "ꯀꯩꯅꯣ? ꯑꯩ ꯀꯣꯛꯁꯦ ꯌꯥꯝ ꯉꯥꯎꯋꯤ, ꯏꯆꯦ꯫" ꯉꯥꯟꯊꯣꯏ ꯊꯤꯅ ꯍꯦꯛꯇ ꯆꯩꯊꯠꯂꯛꯏ꯫ "ꯃꯤ ꯅꯨꯄꯥꯈꯩ ꯊꯛꯄꯤ ꯆꯥꯕꯤ ꯇꯧꯕꯗꯨꯗ ꯅꯪꯅ ꯌꯥꯎꯁꯜꯂꯨꯏꯗꯣ ꯀꯩꯒꯤꯅꯣꯕ? ꯅꯪ ꯅꯨꯡꯉꯥꯏꯅꯤ ꯅꯪ, ꯅꯪꯅꯦ ꯆꯥꯛꯈꯨꯝꯗ ꯆꯪꯗ ꯆꯪꯉꯣꯕ ꯅꯪ꯫" ꯂꯩꯆꯤꯜ ꯁꯣꯛꯑꯒ, "ꯑꯩꯗꯤ ꯀꯗꯥꯏꯗꯩ ꯈꯪꯅꯦꯒꯦ ꯌꯨꯅꯦꯗꯣ? ꯌꯨꯗꯤ ꯏꯁꯤꯡ ꯃꯆꯨ ꯑꯣꯏꯕꯗꯨꯗ ꯃꯣꯏꯒꯤꯗꯨꯗꯤ ꯉꯥꯡꯉꯦꯅ ꯊꯛꯎꯕꯅꯤ ꯀꯩꯅꯣ꯫" ꯉꯥꯟꯊꯣꯏꯅ, "ꯑꯩꯅꯦ ꯅꯪ ꯌꯥꯝ ꯆꯩꯕꯤꯔꯔꯣꯏ, ꯆꯥꯛꯈꯨꯝꯗꯅꯦ ꯆꯪꯗ ꯆꯪꯉꯨ, ꯅꯪ ꯅꯨꯡꯉꯥꯏꯔꯅꯤ꯫" ꯂꯩꯆꯤꯜ ꯄꯦꯔꯒ, "ꯆꯦ, ꯑꯩ ꯇꯜꯂꯦꯕ, ꯑꯩ ꯑꯝꯇ ꯀꯜꯂꯣꯕ꯫ ꯑꯩ ꯆꯪꯕꯅꯦ ꯁꯨꯡꯉꯝ ꯉꯝꯃꯔꯣꯏ꯫" "ꯆꯪꯉꯨ ꯆꯠꯂꯣ, ꯅꯪ ꯆꯥꯛꯀ ꯆꯥꯔꯣꯏ ꯍꯥꯏꯕ꯭ꯔꯣ?" ꯆꯥꯕꯕꯨ ꯍꯥꯏꯔꯗꯤ ꯃꯥꯒꯤꯗꯤ ꯌꯥꯔꯦꯗꯨꯅꯤ꯫ ꯇꯞꯅ ꯐꯃꯨꯡꯗꯩ ꯀꯨꯝꯊꯔꯛꯂꯒ ꯆꯥꯛꯈꯨꯝꯗ ꯆꯪꯂꯛꯏ꯫ ꯃꯌꯥꯝꯗ ꯀꯤꯔꯨꯞ ꯀꯤꯔꯨꯞ ꯌꯦꯡꯉꯤ꯫ ꯂꯩꯆꯤꯜꯗ ꯍꯟꯅ ꯐꯥꯎꯕ ꯌꯦꯡꯂꯛꯇꯅ ꯇꯨꯃꯤꯟ ꯇꯨꯃꯤꯟ ꯆꯥꯔꯤ꯫ ꯉꯥꯟꯊꯣꯏꯁꯨ ꯐꯝꯊꯔꯒ ꯆꯥꯈ꯭ꯔꯦ꯫ ꯂꯩꯆꯤꯜꯒꯤ ꯄꯨꯈꯝꯗꯨ ꯃꯃꯥꯒ ꯊꯪꯅꯅ ꯊꯥꯔꯝꯕꯗ ꯃꯃꯥꯒꯤ ꯃꯅꯥꯛꯇ ꯐꯝꯊꯔꯒ ꯆꯥꯕ ꯍꯧꯏ꯫ ꯈꯪꯍꯧꯗꯦ, ꯃꯦꯝꯆꯥꯅ ꯃꯇꯨꯡꯗ ꯂꯣꯠꯂꯒ ꯊꯅꯝꯕ ꯆꯩꯗꯣ ꯐꯠ ꯄꯨꯊꯣꯔꯛꯂꯒ ꯂꯩꯆꯤꯜꯕꯨ ꯐꯇꯠ ꯐꯇꯠ ꯍꯦꯛꯇ ꯀꯟꯊꯔꯛꯏ꯫ ꯂꯩꯆꯤꯜ ꯅꯥꯃꯟꯗꯨꯅ ꯀꯞꯂꯒ ꯂꯥꯎ ꯈꯣꯡꯏ꯫ "ꯃꯤꯅꯝꯕꯤ, ꯀꯩ ꯈꯨꯐꯨꯅꯣꯕ? ꯐꯨꯒꯦꯅ ꯐꯨꯔꯁꯨ ꯐꯖꯅ ꯐꯨꯕ ꯌꯥꯗ꯭ꯔꯣ? ꯆꯥꯛ ꯆꯥꯔꯤꯉꯩꯗ ꯐꯨꯔꯤꯁꯦ ꯑꯩꯅ ꯉꯥꯎꯔꯒ ꯆꯠꯈꯤꯕꯗꯨꯔꯥꯕ ꯅꯪꯅ ꯄꯥꯝꯃꯤꯁꯦ?" ꯃꯦꯝꯆꯥꯅ, "ꯊꯛꯈꯣꯕ, ꯅꯌꯨꯗꯣ ꯊꯛꯈꯣꯕ꯫ ꯅꯨꯄꯥ ꯅꯍꯥꯒ ꯄꯨꯜꯂꯒ ꯅꯪꯗ ꯍꯥꯠꯀꯦꯗ ꯑꯩ!" ꯍꯥꯏꯔꯒ ꯍꯧꯒꯠꯂꯒ ꯂꯩꯆꯤꯜꯕꯨ ꯆꯩꯗꯨꯅ ꯑꯃꯨꯛꯀꯁꯨ ꯀꯟꯁꯤꯜꯂꯛꯏ꯫ ꯂꯩꯆꯤꯜ ꯄꯥꯈꯠꯅ ꯃꯅꯤꯡ ꯊꯣꯡꯗꯣ ꯍꯥꯡꯂꯒ ꯆꯦꯟꯊꯣꯛꯈꯤ꯫ "ꯅꯋꯥ ꯂꯧꯗꯦ, ꯅꯣꯏꯒꯤ ꯐꯨꯐꯝꯂꯣ ꯑꯩꯁꯦ? ꯁꯨꯛꯆꯪ ꯍꯦꯛ ꯆꯪꯉꯣꯏ꯫ ꯑꯩꯗꯤ ꯅꯣꯏꯒꯤ ꯑꯁꯦꯡꯕ ꯅꯆꯥ ꯅꯠꯇꯤꯌꯦ!" ꯋꯥꯍꯩꯗꯨꯗ ꯃꯦꯝꯆꯥ ꯇꯤꯡ ꯂꯥꯎꯏ꯫ ꯑꯗꯨꯕꯨ ꯇꯥꯟꯅꯕꯗꯤ ꯉꯝꯗꯕꯅ ꯇꯨꯃꯤꯟꯅ ꯂꯦꯞꯂꯒ ꯂꯩꯍꯧꯏ꯫ "ꯆꯪꯉꯛꯇꯕ ꯉꯝꯕ꯭ꯔꯥ ꯌꯦꯡꯒꯦꯕ ꯅꯪ!" ꯂꯩꯆꯤꯜ ꯁꯨꯠ ꯁꯨꯠ ꯀꯞꯂꯒ ꯁꯣꯔꯣꯛꯇꯨꯗ ꯁꯨꯝ ꯆꯠꯂꯤ꯫ ꯃꯇꯣꯝꯗ ꯅꯤꯡꯁꯤꯡꯉꯤ꯫ ꯑꯗꯨꯒ ꯄꯪꯀꯞꯇ ꯀꯞꯅꯤꯡꯕꯗꯣ ꯑꯣꯏꯔꯦ꯫ ꯁꯨꯝ ꯂꯥꯛꯄꯅ ꯒꯨꯜꯃꯣꯍꯣꯔ ꯄꯥꯝꯕꯤ ꯑꯃ ꯂꯩꯔꯤꯕꯗꯣ ꯑꯗꯨꯒꯤ ꯃꯈꯣꯡꯗ ꯊꯥꯔꯤꯕ ꯐꯝꯐꯝꯗꯨꯗ ꯆꯪꯁꯤꯟꯗꯨꯅ ꯐꯝꯃꯤ꯫ ꯄꯥꯝꯕꯤꯗꯨꯗꯩ ꯈꯖꯤꯛ ꯊꯩꯗꯣꯛꯂꯒ ꯍꯣꯇꯦꯜꯒ ꯗꯨꯀꯥꯟꯒ ꯄꯨꯟꯕ ꯑꯃ ꯂꯩ꯫ ꯂꯩꯆꯤꯜ ꯃꯆꯤꯟꯗ ꯇꯞꯅ ꯁꯣꯜꯂꯤ꯫ "ꯅꯝꯗꯅ ꯆꯥꯛ ꯐꯥꯎꯕ ꯄꯨꯛ ꯊꯟꯅ ꯆꯥꯔꯛꯄ ꯐꯪꯗꯦꯕ꯫" ꯃꯄꯤꯗꯣ ꯑꯃꯨꯛ ꯇꯞꯅ ꯇꯥꯔꯛꯏ꯫ ꯆꯥꯛꯇꯕꯨ ꯅꯤꯡꯁꯤꯡꯂꯒ ꯊꯋꯥꯏ ꯅꯨꯡꯉꯥꯏꯇꯅ ꯀꯞꯂꯝꯕꯅꯤ꯫ ꯅꯨꯄꯥ ꯑꯃ ꯃꯅꯥꯛꯇ ꯇꯞꯅ ꯐꯝꯊꯔꯛꯏ꯫ "ꯏꯆꯟ꯫" ꯂꯩꯆꯤꯜ ꯐꯝꯂꯛꯂꯤꯕ ꯅꯨꯄꯥꯗꯨꯗ ꯃꯨꯟꯅ ꯌꯦꯡꯂꯛꯏ꯫ ꯅꯨꯄꯥꯗꯨꯁꯨ ꯅꯣꯛꯃꯤ ꯅꯣꯛꯃꯤ꯫ "ꯀꯩꯗꯧꯔꯦ? ꯅꯪꯅ ꯁꯤꯗ ꯀꯞꯄꯒ ꯂꯩꯔꯝꯃꯗꯤ?" ꯂꯩꯆꯤꯜ ꯇꯞꯂꯞ ꯑꯗꯨꯝ ꯈꯨꯝꯃꯤ꯫ "ꯑꯩ ꯆꯥꯛ ꯆꯥꯔꯛꯇꯦ, ꯑꯗꯨꯒꯤ ꯂꯥꯝꯕꯩ ꯀꯞꯄꯤꯅꯦ꯫" ꯂꯣꯌꯥ ꯅꯣꯛꯐꯦꯠ ꯇꯧꯅ, "ꯑꯦ, ꯑꯗꯨꯒꯤꯕꯨ ꯀꯞꯄꯤꯕ? ꯑꯁꯦ, ꯗꯗꯥ ꯋꯥ ꯍꯥꯏꯒꯦ꯫ ꯑꯩꯅꯦ ꯑꯁꯤꯗꯒꯤ ꯑꯆꯥꯄꯣꯠ ꯑꯃ ꯂꯩꯔꯛꯀꯦ꯫ ꯅꯪ ꯁꯤꯗ ꯑꯗꯨꯝ ꯐꯝꯃꯝꯃꯨꯀꯣ꯫" ꯂꯩꯆꯤꯜ ꯇꯞꯅ, "ꯍꯣꯏ ꯗꯗꯥ, thank you." ꯂꯣꯌꯥ ꯉꯁꯥꯏꯒꯤ ꯗꯨꯀꯥꯟꯗꯨꯗ ꯆꯪꯁꯤꯜꯂꯒ ꯑꯆꯥꯄꯣꯠ ꯈꯔ ꯂꯩꯔꯒ ꯄꯨꯔꯛꯏ꯫ ꯑꯗꯨꯒ ꯂꯩꯆꯤꯜꯒꯤ ꯃꯅꯥꯛꯇ ꯑꯃꯨꯛ ꯐꯝꯂꯛꯑꯒ, "ꯆꯥꯔꯣ꯫" ꯂꯩꯆꯤꯜ ꯑꯆꯥꯄꯣꯠꯁꯤꯡꯗꯣ ꯁꯨꯠ ꯁꯨꯠ ꯇꯧꯗꯨꯅ ꯆꯥꯕ ꯍꯧꯏ꯫ ꯂꯣꯌꯥ ꯅꯣꯛꯐꯦꯠ ꯌꯦꯡꯂꯒ, "ꯀꯩ ꯃꯤꯡ ꯀꯧꯒꯦ? ꯏꯆꯟꯁꯤꯕꯨ ꯃꯁꯛꯅ ꯃꯔꯣꯜ ꯑꯃ ꯅꯨꯡꯁꯤꯔꯤꯕ꯫" ꯂꯩꯆꯤꯜ ꯃꯥꯒꯤ ꯍꯧꯅꯕꯤ, ꯃꯤꯅ ꯀꯔꯤꯒꯨꯝꯕ ꯑꯃ ꯍꯥꯏꯔꯛꯄꯗ ꯅꯦꯒꯦꯇꯤꯚꯇ ꯍꯦꯛꯇ ꯂꯥꯝꯁꯤꯟꯕꯤꯗꯣ ꯍꯧꯔꯛꯏ꯫ "ꯑꯩꯁ, ꯃꯥꯒꯤꯁꯦ ꯑꯩ ꯑꯃꯨꯛ ꯄꯥꯝꯃꯤ ꯖꯥꯠꯂꯣ? ꯀꯩꯅꯣ ꯍꯟꯗꯛ ꯑꯩꯉꯣꯟꯁꯤꯗ ꯇꯧꯔꯤꯕ ꯅꯨꯄꯥ ꯃꯌꯥꯝꯁꯤꯕꯣ? ꯀꯌꯥ ꯋꯥꯠꯂꯤꯒꯦ?" ꯇꯞꯂꯞꯅ ꯑꯗꯨꯝ ꯈꯨꯝꯂꯛꯏ꯫ "ꯂꯩꯆꯤꯜ ꯁꯅꯥ ꯀꯧꯏ꯫" ꯂꯩꯆꯤꯜꯗ ꯁꯅꯥ ꯀꯥꯏꯅ ꯇꯞꯁꯤꯟꯗꯨꯅ ꯍꯥꯏꯔꯤꯕꯅꯤ, ꯃꯃꯤꯡꯗꯣ ꯈꯔ ꯐꯖꯊꯣꯛꯅꯕ ꯍꯥꯏꯅ꯫ ꯂꯣꯌꯥꯁꯨ ꯀꯩ ꯋꯥꯈꯜꯗꯩꯅꯣ? ꯑꯩꯒꯤ ꯃꯤꯡꯅ ꯂꯣꯌꯥ꯫ ꯀꯗꯥꯏꯗꯒꯤꯅꯣ ꯅꯪ? ꯑꯩ ꯊꯤꯟꯕꯤꯔꯝꯃꯨꯔꯥ? ꯌꯥꯔꯅꯤ ꯗꯗꯥ, ꯑꯩ ꯑꯗꯨꯝ ꯍꯜꯂꯒꯦ꯫ ꯑꯩꯒꯤ ꯌꯨꯝꯁꯦ ꯁꯤꯗꯒꯤ ꯈꯔ ꯆꯠꯂꯒ ꯑꯗꯨꯝ ꯂꯩꯔꯦ꯫ ꯐꯔꯦ ꯐꯔꯦ, ꯑꯗꯨꯗꯤ ꯐꯖ ꯐꯖꯅ ꯆꯠꯂꯨꯀꯣ꯫ ꯑꯗꯨꯗꯤ ꯗꯗꯥ ꯑꯃꯨꯛ ꯆꯠꯂꯨꯈꯤꯒꯦ꯫ ꯍꯣꯏ ꯗꯗꯥ꯫ ꯂꯣꯌꯥ ꯍꯦꯛ ꯆꯠꯈꯤꯕꯒ ꯑꯆꯥꯄꯣꯠꯁꯤꯡꯗꯣ ꯃꯈꯨꯠꯅ ꯄꯨꯂꯞ ꯀꯣꯟꯁꯤꯜꯂꯒ ꯃꯣꯃꯣꯟ ꯃꯣꯃꯣꯟ ꯅꯣꯛꯇꯨꯅ ꯃꯥꯒꯤ ꯃꯌꯨꯝꯂꯣꯝꯗ ꯃꯈꯣꯡꯗꯣ ꯊꯥꯡꯕ ꯍꯧꯔꯛꯂꯦ꯫ ꯃꯆꯤꯜꯗꯁꯨ ꯁꯣꯟꯕ ꯂꯦꯞꯇꯦ꯫ ꯅꯨꯄꯥ ꯃꯁꯛ ꯐꯖꯕꯒ ꯐꯝꯃꯤꯟꯅꯔꯒ ꯋꯥꯔꯤ ꯁꯥꯟꯅꯕꯁꯦ ꯌꯥꯝ ꯅꯨꯡꯉꯥꯏ꯫ ꯋꯥꯈꯜ, ꯀꯩꯒꯤꯅꯣ ꯅꯪꯅ ꯑꯎ ꯑꯎ ꯅꯨꯄꯥꯁꯤꯡꯁꯦ ꯄꯨꯡꯄꯥꯝꯗ ꯄꯥꯝꯃꯤꯁꯦ? ꯍꯧꯖꯤꯛꯀꯤꯗꯨꯗꯤ ꯊꯃꯣꯏ ꯅꯪꯁꯨ ꯌꯥꯎꯒꯦ ꯇꯧꯔꯛꯏꯀꯣ꯫ ꯃꯌꯨꯝꯗ ꯇꯨꯃꯤꯟꯅ ꯆꯪꯂꯛꯂꯦ, ꯑꯗꯨꯒ ꯃꯥꯒꯤ ꯀꯥꯗ ꯆꯪꯂꯒ ꯐꯃꯨꯡꯗꯨꯗ ꯐꯝꯂꯒ ꯑꯆꯥꯄꯣꯠꯁꯤꯡꯗꯣ ꯆꯥꯔꯤ꯫ ꯇꯅꯨ ꯐꯠ ꯀꯔꯇꯦꯟꯗꯣ ꯍꯥꯏꯗꯣꯛꯂꯒ ꯆꯪꯂꯛꯏ꯫ ꯆꯦ, ꯅꯪꯗꯤ ꯁꯤꯗꯒ ꯂꯩꯔꯝꯃꯤꯕꯅꯤꯅꯦ꯫ ꯑꯩ ꯏꯃꯥꯗ ꯑꯝꯇ ꯍꯥꯏꯔꯨꯈꯤꯒꯦ꯫ ꯂꯩꯆꯤꯜ ꯋꯥꯉꯥꯡꯗ ꯑꯆꯥꯄꯣꯠꯁꯤꯡꯗꯣ ꯈꯔ ꯃꯈꯣꯜ ꯊꯣꯛꯍꯜꯂꯛꯏ꯫ ꯇꯅꯨ ꯃꯃꯤꯠ ꯂꯥꯎꯊꯣꯔꯛꯂꯒ, "ꯑꯁ, ꯀꯥꯏꯗꯩꯅꯣ? ꯍꯥꯎꯔꯅꯤꯍꯦ꯫" ꯂꯩꯆꯤꯜ ꯇꯅꯨꯗ ꯌꯦꯡꯂꯒ, "ꯐꯃꯨꯡ ꯊꯥꯔꯛꯑꯣ ꯑꯗꯨꯗꯤ꯫" ꯇꯅꯨꯁꯨ ꯐꯃꯨꯡꯗꯣ ꯐꯠ ꯐꯠ ꯊꯥꯔꯒ ꯑꯅꯤꯗꯣ ꯐꯃꯨꯡꯗꯨꯗ ꯑꯆꯥꯄꯣꯠꯇꯣ ꯑꯗꯨꯝ ꯆꯥꯔꯒ ꯇꯨꯝꯊꯈ꯭ꯔꯦ꯫ ꯑꯍꯤꯡꯗꯨꯗ ꯀꯅꯥ ꯑꯃꯠꯇꯒꯤ ꯈꯣꯟꯖꯦꯜ ꯇꯥꯗ꯭ꯔꯕ ꯃꯐꯝꯗꯨꯗ ꯇꯣꯞ ꯇꯣꯞꯅ ꯅꯥꯟꯅ ꯁꯥꯔꯒ ꯊꯝꯂꯤꯕ ꯃꯤ ꯑꯃ ꯐꯨꯝꯈꯤꯕꯒꯤ ꯃꯐꯝꯗꯨꯗ ꯂꯥꯛꯂꯤ꯫ ꯉꯁꯤꯁꯨ ꯑꯗꯨꯃꯛ ꯃꯄꯥ ꯃꯆꯥ ꯑꯍꯨꯝꯗꯣ꯫ ꯃꯐꯝꯗꯨꯗ ꯀꯨꯝꯊꯔꯛꯂꯒ ꯍꯥꯟꯅꯒꯤ ꯃꯇꯧꯒꯨꯝ ꯂꯩꯁꯤꯡꯗꯣ ꯀꯠꯂꯒ ꯑꯁꯤꯕ ꯊꯋꯥꯏ ꯃꯍꯥꯛꯄꯨ ꯄꯦꯟꯍꯜꯂꯔꯤ꯫ ꯃꯅꯤ ꯇꯞꯅ ꯃꯤꯠꯂꯨ ꯑꯅꯤꯗꯣ ꯄꯤꯔꯥꯡꯒ ꯂꯣꯏꯅꯅ ꯍꯥꯏꯔꯛꯏ, "ꯅꯨꯡꯁꯤꯊꯣꯏ, ꯉꯁꯤꯁꯨ ꯌꯥꯝꯕꯨꯡꯅ ꯃꯈꯣꯏꯒꯤ ꯄ꯭ꯔꯣꯄꯔꯇꯤꯒꯤ ꯆꯦꯁꯤꯡꯗꯣ ꯄꯨꯔꯛꯄ ꯉꯝꯗ꯭ꯔꯦ꯫ ꯑꯗꯨꯕꯨ ꯌꯥꯝꯕꯨꯡ ꯋꯥ ꯍꯥꯏꯒꯦ ꯇꯥꯎ, ꯃꯈꯣꯏꯒꯤ ꯏꯃꯨꯡꯗꯣ ꯍꯧꯖꯤꯛꯇꯤ ꯌꯥꯝꯅ ꯌꯦꯛꯅꯔꯛꯂꯦ꯫ ꯃꯆꯥꯅꯨꯄꯥ ꯑꯅꯤꯗꯣ ꯑꯗꯨꯈꯛ ꯉꯥꯏꯔꯦ꯫ ꯀꯔꯤꯝ ꯋꯥꯒꯅꯨ, ꯑꯩꯅ ꯌꯥꯝꯅ ꯊꯨꯅ ꯑꯅꯤꯗꯨꯁꯨ ꯌꯦꯛꯅꯍꯟꯒꯅꯤ꯫ ꯃꯥꯂꯦꯝꯁꯤꯗ ꯑꯩꯈꯣꯏꯅ ꯈ꯭ꯋꯥꯏꯗꯒꯤ ꯅꯨꯡꯁꯤꯕꯤꯗꯤ ꯅꯪꯅꯤ꯫ ꯃꯃꯥ, ꯑꯩꯅꯁꯨ ꯅꯆꯥꯅꯁꯨ ꯋꯥꯔꯧꯒꯅꯨꯀꯣ꯫ ꯆꯍꯤ 15 ꯐꯥꯔꯁꯤ ꯐꯥꯎꯕ ꯀꯔꯤꯒꯤ ꯃꯈꯣꯏꯒꯤ ꯏꯃꯨꯡꯕꯨ ꯂꯥꯛꯆꯕ ꯉꯝꯗꯕꯅꯣ ꯍꯥꯏꯅ ꯅꯪ ꯑꯩꯕꯨ ꯋꯥꯔꯧꯒꯅꯨ꯫ ꯌꯥꯝ ꯊꯨꯅ ꯉꯝꯂꯅꯤ꯫" ꯅꯣꯡꯕꯥꯟꯁꯨ, "ꯏꯃꯥ, ꯑꯩꯈꯣꯏ ꯏꯃꯥꯒꯤ ꯅꯤꯡꯕ ꯄꯨꯝꯅꯃꯛ ꯅꯣꯡꯃ ꯅꯠꯇ꯭ꯔꯒ ꯅꯣꯡꯃꯗꯤ ꯊꯨꯡꯍꯟꯒꯅꯤꯌꯦ꯫" ꯃꯅꯤꯅ ꯑꯃꯨꯛ ꯃꯈꯥ ꯇꯥꯔꯛꯏ, "ꯀꯔꯤꯒꯨꯝꯕ ꯑꯩꯈꯣꯏꯅ ꯅꯐꯝꯗ ꯐꯥꯏꯜꯁꯤꯡꯗꯣ ꯁꯤꯟꯅꯕ ꯉꯝꯗ꯭ꯔꯕ, ꯑꯩꯈꯣꯏ ꯄꯨꯝꯕ ꯃꯣꯡꯐꯝ ꯑꯁꯤꯗ ꯊꯋꯥꯏ ꯊꯥꯒꯅꯤ꯫ ꯑꯩꯈꯣꯏꯅ ꯋꯥꯁꯛꯂꯤ, ꯃꯃꯥ꯫" ꯃꯣꯡꯐꯝꯗꯨꯗ ꯅꯤꯡꯊꯤꯅ ꯃꯃꯤꯡꯁꯨ ꯊꯥꯗꯨꯅ ꯂꯩꯔꯤ, ꯄꯨꯔꯅꯤꯃꯥ ꯍꯥꯏꯅ꯫ ꯇꯞꯅ ꯑꯃꯨꯛ ꯋꯥꯍꯪ ꯑꯃ ꯍꯪꯂꯛꯏ, "ꯅꯆꯥ ꯊꯣꯏꯕꯤꯕꯨ ꯂꯥꯛꯂꯤꯕ꯭ꯔꯣ? ꯑꯩꯈꯣꯏꯗꯤ ꯎꯅꯈꯤꯗꯕ ꯀꯨꯏꯔꯦꯅꯦ꯫" ꯄꯥꯎꯈꯨꯝꯁꯨ ꯐꯪꯂꯣꯏ, ꯀꯥꯟꯅꯕꯁꯨ ꯐꯪꯂꯣꯏ꯫ ꯃꯥꯂꯦꯝ ꯑꯁꯤꯗ ꯂꯩꯈꯤꯗ꯭ꯔꯕꯅꯤ ꯈꯪꯅ ꯈꯪꯅ ꯑꯉꯥꯎꯕ ꯃꯄꯥ ꯃꯆꯥ ꯍꯥꯏꯕꯗꯨ ꯑꯣꯏꯔꯦ꯫ ꯀꯌꯥꯃꯨꯛ ꯁꯨꯝꯕꯤꯔꯝꯂꯕ ꯅꯨꯄꯤ ꯃꯍꯥꯛꯅ꯫ ꯑꯁꯨꯛ ꯀꯨꯏꯅ ꯂꯩꯃꯤꯟꯅꯔꯛꯂꯕ ꯃꯣꯏꯅ ꯆꯥꯛꯂꯤꯕ ꯃꯩꯆꯥꯛꯇꯒꯤ ꯁꯨꯞꯅꯒꯤ ꯅꯣꯡꯃꯇꯪꯒꯤ ꯑꯣꯏꯅ ꯎꯅꯕ ꯐꯪꯈꯤꯕ ꯃꯍꯥꯛꯀꯤ ꯑꯇꯣꯝꯕꯤꯗꯣ, ꯑꯗꯨꯅ ꯍꯦꯟꯅ ꯆꯥꯛꯂꯝꯕꯁꯨ ꯌꯥꯏ꯫ ꯃꯐꯝ ꯀꯩꯗ ꯂꯩꯈ꯭ꯔꯕ ꯑꯇꯣꯝꯕꯤ ꯅꯍꯥꯛꯄꯨ ꯈꯪꯂꯝꯒꯅꯤꯀꯣ ꯁꯨꯞꯅꯒꯤ ꯃꯈꯣꯏꯒꯤ ꯏꯃꯨꯡꯇꯅ, ꯃꯅꯤ ꯍꯣꯏꯇꯅ꯫ ꯃꯅꯤ ꯍꯣꯏ ꯍꯟꯈꯤꯕꯒ ꯅꯨꯄꯤ ꯑꯃ ꯑꯃꯨꯕ ꯐ꯭ꯔꯣꯛ ꯑꯃ ꯁꯦꯠꯇꯨꯅ ꯉꯁꯥꯏꯒꯤ ꯃꯣꯡꯐꯝꯗꯨꯒꯤ ꯃꯃꯥꯡꯗ ꯐꯝꯂꯛꯂꯒ ꯀꯦꯛ ꯑꯃ ꯄꯨꯊꯣꯛꯂꯛꯏ꯫ ꯑꯗꯨꯒ ꯌꯥꯝꯅ ꯃꯀꯣꯛ ꯆꯥꯛꯂꯕꯤ ꯑꯃꯒꯤ ꯃꯇꯧꯒꯨꯝ ꯀꯦꯟꯗꯜ ꯊꯥꯜꯂꯒ ꯒꯤꯐꯁꯨ ꯄꯨꯊꯣꯔꯛꯏ꯫ ꯃꯣꯡꯐꯝ ꯃꯊꯛꯇꯨꯗ ꯀꯦꯛꯇꯨ ꯊꯝꯂꯒ ꯆꯤꯝꯕꯥꯜꯗꯒꯤ ꯏꯁꯩ ꯇꯞꯂꯞ ꯁꯛꯂꯛꯏ꯫ "Happy Death Day, Mommy. Happy Death Day, Mommy. Happy Death Day, my dear Mommy. Happy Death Day to you." ꯍꯥꯏꯔꯒ ꯀꯦꯛꯇꯣ ꯀꯛꯂꯒ ꯄꯨꯔꯅꯤꯃꯥ ꯊꯥꯔꯤꯕ ꯃꯄꯥꯗꯨꯗ ꯀꯦꯛ ꯈꯔ ꯇꯩꯁꯤꯜꯂꯤ꯫ ꯑꯗꯨꯒ ꯃꯥꯅ ꯆꯥꯕ ꯐꯪꯗꯕ ꯑꯃꯒꯤ ꯃꯇꯧꯒꯨꯝ ꯖꯣꯞ ꯖꯣꯞ ꯆꯥꯏ꯫ ꯆꯥꯕ ꯂꯣꯏꯔꯒ ꯍꯥꯏꯔꯛꯏ, "ꯄꯥꯕꯨꯡ ꯍꯣꯏꯅ ꯄꯥꯡꯊꯣꯛꯄ ꯉꯝꯗꯕ ꯊꯕꯛ ꯑꯃ ꯑꯩ ꯂꯩꯔꯤ꯫ ꯑꯩꯅ ꯁꯣꯏꯗꯅ ꯄꯥꯡꯊꯣꯛꯀꯅꯤ꯫ ꯏꯃꯤꯠꯁꯤꯅ ꯏꯃꯥꯕꯨ ꯑꯃꯨꯛꯇ ꯐꯥꯎꯕ ꯎꯕ ꯐꯪꯗꯕꯁꯦ ꯃꯣꯏꯅꯅꯤ꯫" ꯑꯉꯛꯄ ꯃꯄꯥ ꯃꯆꯥꯁꯤꯡ ꯍꯥꯏꯕꯗꯨꯅꯤ꯫ ꯃꯈꯣꯏꯅ ꯐꯠꯇꯕꯇ ꯈꯜꯂꯒ ꯐꯠꯇꯕꯇ ꯍꯦꯟꯃꯟꯕꯅ ꯊꯃꯣꯏꯗꯣ ꯍꯨ ꯉꯥꯛꯇ ꯉꯥꯏꯈ꯭ꯔꯦ꯫ ꯀꯩꯁꯨ ꯂꯥꯟꯗꯕ ꯏꯃꯨꯡꯗꯨꯗ ꯃꯣꯏꯅ ꯌꯦꯛꯄꯅꯤ, ꯃꯣꯏꯗ ꯂꯝ ꯄꯤꯗꯦ ꯍꯥꯏꯗꯨꯅ꯫ ꯑꯗꯨꯒ ꯃꯆꯥꯁꯤꯡꯅ ꯃꯃꯥꯕꯨ ꯁꯤꯈꯤꯕꯁꯦ ꯃꯈꯣꯏꯅꯅꯤ ꯈꯟꯅ ꯌꯦꯛꯄꯅꯤ꯫ ꯅꯨꯄꯤꯗꯨꯁꯨ ꯈꯔ ꯍꯥꯏꯔꯝꯂꯒ ꯍꯟꯈ꯭ꯔꯦ꯫ ꯅꯨꯃꯤꯠ ꯃꯥꯁꯨ ꯊꯣꯛꯂꯛꯂꯦ꯫ ꯑꯌꯨꯛ ꯑꯉꯟꯕꯁꯤꯗ ꯀꯣꯀꯤꯜꯅ ꯅꯨꯡꯁꯤꯅ ꯈꯣꯡꯂꯛꯄ, ꯁꯦꯟꯗ꯭ꯔꯥꯡ ꯀꯌꯥꯅ ꯌꯨꯝꯊꯛꯇ ꯆꯦꯟꯗꯨꯅ ꯈꯣꯡꯗꯨꯅ ꯁꯥꯟꯅꯖꯕ꯫ ꯇꯅꯨ ꯉꯁꯤꯗꯤ ꯁ꯭ꯀꯨꯜ ꯀꯥꯅꯕ ꯂꯣꯏꯁꯤꯜꯂꯤ꯫ ꯂꯩꯆꯤꯜꯗꯤ ꯀꯟꯅ ꯇꯨꯝꯂꯤ꯫ ꯇꯅꯨꯅ, "ꯆꯦ, ꯑꯩ ꯆꯠꯂꯨꯈꯤꯒꯦ꯫" ꯂꯩꯆꯤꯜ ꯍꯧꯒꯠꯂꯛꯂꯒ, "ꯎꯝ, ꯆꯠꯂꯣ꯫ ꯑꯩ ꯃꯤꯠꯁꯦ ꯌꯥꯝ ꯆꯤꯛꯑꯦ꯫ ꯉꯔꯥꯡ ꯀꯞꯄꯨꯕꯩ ꯏꯃꯥꯗꯨꯅ ꯐꯨꯕꯗ ꯅꯥꯕꯗ ꯑꯩ ꯍꯧꯖꯤꯛ ꯐꯥꯎꯕ ꯂꯦꯡꯕ ꯉꯝꯗ꯭ꯔꯤꯕꯅꯤꯀꯣ ꯏꯁꯥꯁꯦ꯫" ꯇꯅꯨ ꯅꯣꯛꯑꯒ, "ꯅꯔꯝꯆꯠꯇꯨꯅꯅꯤ" ꯍꯥꯏꯔꯝꯂꯒ ꯊꯣꯛꯈ꯭ꯔꯦ꯫ ꯂꯩꯆꯤꯜꯁꯨ ꯐꯃꯨꯡꯗꯨꯗ ꯑꯗꯨꯝ ꯇꯨꯝꯗꯨꯅ ꯂꯩꯍꯧꯔꯦ꯫ ꯁꯣꯝꯗ ꯔꯤꯅꯥ ꯃꯁꯥꯒꯗꯨ ꯈꯔ ꯀꯦꯔꯒ ꯊꯣꯛꯂꯛꯏ꯫ ꯉꯁꯤꯗꯤ ꯄꯨꯖꯥ ꯊꯣꯛꯂꯛꯇ꯭ꯔꯦ꯫ ꯔꯤꯅꯥ ꯍꯥꯏꯐꯦꯠ ꯃꯈꯣꯏꯒꯤ ꯔꯨꯝꯗ ꯌꯦꯡꯂꯒ, "ꯃꯀꯨꯒꯤ ꯏꯃꯨꯡ ꯍꯥꯏꯔꯤꯁꯤꯅꯤ" ꯍꯥꯏꯔꯒ ꯒꯦꯠꯇꯣ ꯍꯦꯛ ꯍꯥꯡꯗꯣꯛꯄꯒ ꯆꯪꯂꯛꯏ꯫ ꯌꯥꯝꯅ ꯅꯥꯟꯅ ꯅꯨꯄꯤ ꯑꯃ, ꯁ꯭ꯂꯤꯠ ꯄꯦꯟ ꯑꯃ ꯁꯦꯠꯂꯒ, ꯌꯥꯝꯅ ꯅꯥꯟꯕ ꯇ꯭ꯌꯨꯕ ꯇꯣꯞ ꯑꯃ ꯂꯤꯠꯂꯒ, ꯁꯟꯒ꯭ꯂꯥꯁ ꯇꯨꯝꯃꯒ꯫ ꯔꯤꯅꯥꯅ, "ꯏꯕꯦꯝꯃꯁꯤꯕꯨ ꯑꯩꯕꯨ ꯎꯒꯨꯝ ꯇꯧꯈ꯭ꯔꯦꯗ, ꯀꯅꯥ ꯍꯪꯕꯅꯣ?" ꯁ꯭ꯄꯦꯛꯇꯨ ꯁꯠ ꯂꯧꯊꯣꯛꯂꯛꯂꯒ ꯃꯁꯝꯗꯣ ꯐꯠ ꯅꯥꯜꯂꯤ꯫ "ꯇꯥꯔꯝꯃꯅꯤ ꯏꯃꯥ, ꯈꯪꯁꯨ ꯈꯪꯉꯝꯃꯅꯤꯗ, ꯆꯥꯎꯕꯒꯤ ꯃꯆꯥ ꯂꯥꯡꯂꯦꯟꯊꯣꯏ꯫" "ꯍꯩꯃꯥ, ꯍꯩꯃꯥ, ꯑꯩꯈꯣꯏ ꯂꯥꯡꯂꯦꯟꯁꯤꯗꯤ ꯌꯥꯝ ꯆꯥꯎꯔꯝꯃꯦꯗꯅ, ꯅꯪꯕꯨ ꯀꯔꯝ ꯀꯥꯟꯗ ꯊꯣꯛꯂꯛꯀꯦ?" ꯂꯥꯡꯂꯦꯟ ꯅꯣꯛꯑꯒ, "ꯏꯃꯥ, ꯑꯩꯗꯣ ꯉꯥꯟꯕ ꯎꯅꯤꯡꯂꯛꯄ꯫ ꯄꯥꯕꯨꯡꯗꯤ ꯍꯣꯔꯦꯟ ꯆꯠꯁꯦ ꯍꯥꯏꯕꯅꯤ꯫ ꯑꯩꯅ ꯅꯪ ꯍꯣꯔꯦꯟ ꯂꯥꯛꯑꯣ, ꯑꯩꯗꯤ ꯍꯧꯖꯤꯛꯇꯒꯤ ꯑꯗꯨꯝ ꯂꯩꯔꯝꯃꯒꯦꯅ ꯍꯥꯏꯔꯝꯃꯕꯅꯤ꯫ ꯂꯥꯛꯑꯣ, ꯂꯥꯛꯑꯣ, ꯆꯪꯉꯁꯤ꯫ ꯊꯕꯛꯀꯅꯦ ꯑꯃꯠꯇ ꯍꯦꯛ ꯆꯠꯂꯣꯏ꯫" ꯄꯨꯖꯥ ꯇꯥꯟꯖꯥꯗꯨꯗ ꯃꯄꯥꯟꯗ ꯊꯣꯛꯂꯛꯏ꯫ ꯔꯤꯅꯥ ꯍꯥꯏꯐꯦꯠ ꯄꯨꯖꯥ ꯇꯥꯅꯕ, "ꯅꯣꯡꯂꯤꯛ ꯀꯝꯄꯅꯤꯕꯨ ꯀꯃꯥꯏ ꯀꯃꯥꯏ ꯇꯧꯔꯤꯒꯦ? ꯏꯆꯥꯅ ꯗꯥꯏꯔꯦꯛꯇꯔ ꯑꯣꯏꯔꯦ ꯍꯥꯏꯕ꯭ꯔꯥ ꯀꯩꯅꯣꯝꯁꯨ ꯍꯥꯏꯅꯦ꯫ ꯅꯄꯥꯗꯨꯕꯨ ꯄꯣꯊꯥꯔꯕ꯭ꯔꯣ?" ꯄꯨꯖꯥ ꯃꯆꯤꯟꯗ ꯁꯣꯜꯂꯤ꯫ "ꯏꯁ, ꯗꯥꯏꯔꯦꯛꯇꯔ ꯀꯥꯏꯅ ꯎꯠꯆꯅꯤꯡꯂꯤꯕ ꯀꯥꯏꯗꯨꯅꯤꯅꯦ꯫" ꯂꯥꯡꯂꯦꯟꯕꯨ ꯏꯃꯨꯡꯗ ꯄꯨꯁꯤꯜꯂꯛꯂꯒ ꯍꯦꯛꯇ ꯂꯥꯎꯔꯛꯏ, "ꯍꯥꯏ, ꯀꯅꯥꯅꯣꯝꯃ ꯂꯥꯛꯏꯅꯦ ꯅꯣꯏꯕꯣ, ꯑꯝꯇ ꯊꯣꯔꯛꯎꯅꯦ!" ꯃꯌꯥꯝꯗꯣ ꯂꯣꯏꯅ ꯊꯣꯛꯂꯛꯏ, ꯉꯥꯟꯕꯗꯤ ꯌꯥꯎꯔꯛꯇꯦ꯫ ꯂꯨꯞꯄꯅ, "ꯍꯩꯃꯥ, ꯁꯤꯗꯤ ꯏꯕꯦꯝꯃ ꯂꯥꯡꯂꯦꯟ ꯅꯠꯇ꯭ꯔꯣ?" ꯄ꯭ꯔꯤꯟꯁꯤꯂꯥꯅ, "ꯂꯥꯡꯂꯦꯟ, ꯂꯥꯛꯑꯣ, ꯎꯗ ꯀꯨꯏꯔꯦꯅꯦ ꯑꯉꯥꯡꯁꯦ꯫" ꯂꯥꯡꯂꯦꯟꯁꯨ ꯇꯞꯂꯞ ꯈꯨꯝꯂꯛꯏ, "ꯑꯩꯗꯣ ꯍꯟꯗꯛ ꯆꯍꯤꯒꯤ ꯑꯃꯨꯛ ꯊꯣꯛꯂꯛꯄꯅꯦ꯫ ꯍꯟꯗꯛꯇꯒꯤꯗꯤ ꯍꯜꯂꯔꯣꯏ꯫ ꯃꯐꯝꯁꯤꯗ ꯑꯗꯨꯝ ꯂꯩꯔꯅꯤꯗ, ꯑꯩꯒꯤ ꯊꯕꯛꯁꯤꯡꯁꯦ ꯇꯧꯅꯕ꯫" ꯉꯥꯟꯕ ꯃꯊꯛꯇꯒꯤ ꯃꯁꯥ ꯅꯥꯟꯅ ꯂꯣꯏꯁꯤꯜꯂꯒ ꯀꯨꯝꯊꯔꯛꯏ꯫ ꯉꯥꯟꯕ ꯎꯕꯗ ꯂꯥꯡꯂꯦꯟ ꯅꯣꯛꯐꯦꯠ ꯇꯧꯔꯒ, "ꯗꯥ ꯉꯥꯟꯕ!" ꯉꯥꯟꯕꯁꯨ ꯍꯥꯏꯐꯦꯠꯇꯪ ꯌꯦꯡꯂꯛꯏ꯫ ꯂꯥꯡꯂꯦꯟ ꯑꯣꯏꯔꯝꯕꯗ ꯃꯁꯥꯗꯨ ꯈꯖꯤꯛ ꯍꯩꯅꯗꯕ ꯐꯥꯎꯏ꯫ ꯑꯗꯨ ꯑꯣꯏꯔꯕꯁꯨ ꯌꯨꯝꯗ ꯂꯥꯛꯄ ꯒꯦꯁꯅꯤ, ꯑꯗꯨꯅ ꯐꯖꯅ ꯇꯞꯂꯞꯅ ꯀꯧꯔꯛꯏ꯫ "ꯅꯪ ꯂꯥꯛꯏꯔꯣ? ꯀꯔꯝ ꯀꯥꯟꯗ ꯊꯣꯛꯂꯛꯏꯕ?" ꯂꯥꯡꯂꯦꯟ ꯈꯨꯝꯂꯛꯏ, "ꯉꯔꯥꯡ ꯅꯨꯡꯊꯤꯜ꯫" "ꯐꯔꯦ ꯐꯔꯦ, ꯐꯖꯅ ꯂꯩꯍꯧꯔꯣꯀꯣ, ꯑꯩ ꯊꯕꯛ ꯆꯠꯂꯨꯈꯤꯒꯦ꯫" ꯔꯤꯅꯥꯅ ꯃꯆꯥꯗ ꯐꯠ ꯑꯣꯟꯁꯤꯜꯂꯛꯂꯒ ꯍꯥꯏꯔꯛꯏ, "ꯀꯔꯤꯒꯤ ꯊꯕꯛꯅꯣ? ꯉꯁꯤꯗꯤ ꯂꯦꯞꯊꯣꯛꯎ꯫ ꯑꯩꯈꯣꯏ ꯂꯣꯏꯅ ꯂꯦꯞꯇꯣꯔꯕꯅꯦ꯫ ꯅꯆꯦꯕꯨꯗꯤ ꯉꯁꯤ ꯂꯩꯇꯦ ꯍꯥꯏꯔꯤ ꯊꯕꯛꯇꯣ꯫" "ꯏꯃꯥ, ꯌꯥꯔꯣꯏꯌꯦ ꯂꯦꯞꯄꯗꯣ꯫" ꯔꯥꯅꯤ ꯃꯃꯤꯠꯇꯣ ꯂꯪꯊꯣꯛꯂꯒ ꯌꯦꯡꯂꯛꯄꯗꯨꯗ ꯉꯥꯟꯕ ꯃꯀꯣꯛꯇꯣ ꯍꯣꯠꯂꯒ, "ꯍꯣꯏ ꯏꯃꯥ꯫" ꯃꯈꯣꯏ ꯍꯔꯥꯎ ꯍꯔꯥꯎ ꯂꯩꯔꯤ꯫ ꯔꯤꯅꯥ ꯃꯥꯡꯒꯣꯜꯗ ꯊꯣꯛꯂꯛꯏ꯫ ꯄꯨꯖꯥ ꯒꯦꯠꯇꯒꯤ ꯌꯥꯝ ꯍꯔꯥꯎꯅ ꯀꯅꯥꯒꯨꯝꯕ ꯑꯃꯒ ꯋꯥꯔꯤ ꯁꯥꯟꯅꯔꯤ꯫ ꯄꯨꯖꯥꯅ, "ꯑꯩꯅ ꯍꯥꯏꯕꯗꯣ ꯌꯥꯔꯅꯤꯀꯣ?" ꯅꯨꯄꯤꯗꯨꯅ, "ꯌꯥꯔꯅꯤꯌꯦ ꯏꯃꯥ, ꯑꯗꯣ ꯄꯩꯁꯥꯗꯣ ꯈꯔ ꯄꯤꯔꯛꯎꯀꯣ꯫" ꯄꯨꯖꯥ ꯇꯨꯃꯤꯟꯅ ꯄꯩꯁꯥꯗꯨ ꯄꯤꯔꯒ, "ꯁꯦ ꯁꯦ, ꯌꯥꯔꯕ?" ꯁꯤꯡꯖꯃꯩ ꯆꯠꯂꯨꯅꯤꯅ ꯂꯥꯛꯃꯤꯟꯅꯕꯅꯤ ꯉꯥꯟꯊꯣꯏꯒ꯫ ꯉꯥꯟꯊꯣꯏꯅ ꯑꯇꯣꯞꯄ ꯄꯣꯠ ꯂꯩꯐꯝꯗ ꯆꯪꯈꯤꯕꯗ ꯂꯩꯆꯤꯜ ꯁꯨꯝ ꯊꯣꯛꯂꯛꯄꯗ ꯄꯨꯖꯥꯒ ꯍꯦꯛ ꯊꯦꯡꯅꯕꯅꯤ꯫ ꯄꯨꯖꯥ ꯂꯩꯆꯤꯜꯕꯨ ꯄꯨꯁꯤꯜꯂꯛꯏ, ꯃꯈꯣꯜꯁꯨ ꯍꯧꯅ ꯍꯥꯏꯔꯤ ꯔꯤꯅꯥ ꯇꯥꯅꯕꯅꯤ ꯍꯥꯏꯅ꯫ "ꯍꯩꯃꯥ, ꯅꯪ ꯂꯥꯛꯏꯕ꯭ꯔꯥ? ꯅꯨꯡꯉꯥꯏꯔꯤꯕ꯭ꯔꯥꯅꯦ ꯅꯪꯕꯣ?" ꯁꯨꯃꯥꯡꯗꯨꯗ ꯂꯦꯞꯂꯒ ꯍꯦꯛꯇ ꯂꯥꯎꯏ꯫ "ꯑꯣꯍꯣ, ꯃꯣꯏ ꯄꯥꯕꯨꯡ, ꯑꯦꯖꯨꯀꯦꯁꯟ ꯃꯤꯅꯤꯁꯇꯔꯒꯤ ꯃꯆꯥꯗꯣ ꯂꯥꯛꯏꯌꯦ, ꯑꯃꯨꯛꯇ ꯊꯣꯛꯄꯤꯔꯛꯑꯣ꯫" ꯔꯤꯅꯥ ꯅꯨꯄꯤꯗꯨꯗ ꯃꯨꯟꯅ ꯌꯦꯡꯂꯒ, "ꯑꯁꯤꯕꯨ ꯑꯦꯖꯨꯀꯦꯁꯟ ꯃꯤꯅꯤꯁꯇꯔꯒꯤ ꯃꯆꯥꯔꯅꯦ? ꯃꯥꯟꯗꯦꯗ꯫" ꯂꯩꯆꯤꯜꯕꯨ ꯄꯨꯖꯥꯅ ꯏꯃꯨꯡꯗ ꯆꯤꯡꯁꯤꯜꯂꯒ ꯄꯨꯁꯤꯟꯈꯤ꯫ ꯁꯣꯝꯗꯅ ꯉꯥꯟꯊꯣꯏ ꯃꯅꯥꯎꯕꯨ ꯀꯣꯏꯊꯤ ꯊꯤꯔꯤ꯫ "ꯀꯗꯥꯏꯗ ꯑꯃꯨꯛ ꯆꯠꯈ꯭ꯔꯖꯥꯠꯅꯣꯕ ꯃꯁꯤꯅ ꯑꯃꯨꯛ?" ꯏꯃꯨꯡ ꯌꯧꯕꯒ ꯀꯦꯟꯗ꯭ꯔꯅ, "ꯍꯥꯏ, ꯑꯁꯦꯡꯕꯔꯅꯦ ꯃꯃꯥ?" ꯄꯨꯖꯥ ꯇꯞꯅ ꯃꯥꯒꯤ ꯅꯨꯄꯥꯗ ꯍꯥꯏꯔꯛꯏ, "ꯅꯠꯇꯦꯗ, ꯑꯩꯅ ꯁꯥꯍꯟꯕ꯫ ꯑꯁꯣꯝꯒꯤꯗꯣ ꯃꯤ ꯌꯥꯝ ꯎꯁꯤꯠꯇꯕ꯫ ꯑꯗꯨꯗꯅꯦ ꯑꯩꯁꯨ ꯂꯝꯕꯤꯗ ꯂꯥꯛꯄ ꯑꯃ ꯍꯦꯛꯇ ꯊꯥꯞ ꯐꯥꯔꯒ ꯁꯥꯍꯟꯕꯅꯤꯗꯅ꯫ ꯑꯦꯔꯥ, ꯃꯣꯏꯅ ꯍꯦꯛꯇ ꯍꯦꯟꯖꯟꯕ ꯌꯥꯕ꯭ꯔꯣ?" "ꯒꯨꯗ꯫ ꯃꯣꯏꯅ ꯉꯝꯍꯟꯗ꯭ꯔꯕ ꯅꯠꯇ꯭ꯔꯣ? ꯐꯔꯦ꯫" ꯃꯊꯛꯇꯒꯤ ꯂꯣꯌꯥ ꯀꯨꯝꯊꯔꯛꯏ꯫ ꯂꯩꯆꯤꯜꯁꯨ ꯌꯨꯝꯗꯨ ꯁꯨꯝ ꯀꯣꯏꯅ ꯌꯦꯡꯂꯛꯄꯗ ꯁ꯭ꯇꯤꯌꯔꯗ ꯀꯨꯝꯊꯔꯛꯂꯤꯕ ꯂꯣꯌꯥꯗ ꯃꯤꯠꯌꯦꯡꯗꯨ ꯍꯦꯛ ꯇꯥꯔꯨꯔꯦ꯫ ꯉꯥꯏꯍꯥꯛꯇꯤ ꯃꯤꯠꯌꯦꯡ ꯍꯣꯡꯕ ꯉꯝꯗꯦ꯫ ꯂꯣꯌꯥꯁꯨ ꯌꯦꯡꯂꯛꯄꯗ ꯂꯩꯆꯤꯜꯕꯨ ꯎꯔꯦ꯫ ꯌꯥꯡꯂꯛꯅ ꯆꯪꯁꯤꯜꯂꯛꯂꯒ, "ꯅꯪꯗꯤ ꯁꯤꯗ ꯀꯩꯗꯧꯔꯝꯃꯤꯕ?" ꯂꯩꯆꯤꯜ ꯈꯨꯝꯗꯦ꯫ ꯑꯗꯨꯒꯤ ꯃꯍꯨꯠ ꯋꯥꯍꯪ ꯑꯣꯏꯅ ꯍꯪꯂꯛꯏ, ꯁꯤ ꯅꯪꯒꯤ ꯌꯨꯝꯂꯣ? ꯌꯥꯝ ꯐꯖꯩꯅꯦ꯫" "ꯃꯥꯅꯦ, ꯑꯩꯒꯤ ꯌꯨꯝꯅꯦ꯫ ꯏꯃꯥ, ꯈꯪꯅꯕ꯭ꯔꯣ?" ꯄꯨꯖꯥ ꯂꯣꯏꯅ ꯍꯥꯏꯔꯛꯏ ꯍꯧꯖꯤꯛ ꯊꯣꯛꯈꯤꯕꯗꯣ꯫ ꯂꯣꯌꯥꯅ, "ꯅꯣꯏꯈꯠꯅꯕꯗ ꯑꯉꯥꯡꯁꯦ ꯑꯃꯨꯛ ꯌꯥꯎꯍꯜꯂꯤꯕ꯫ ꯀꯥꯟꯅꯗꯦ, ꯑꯩ ꯊꯕꯛꯀ ꯆꯠꯂꯔꯣꯏ꯫ ꯆꯥꯛ ꯆꯥꯈꯤꯁꯤ꯫" ꯂꯩꯆꯤꯜ ꯃꯆꯦꯕꯨ ꯈꯪꯅꯤꯡ ꯅꯤꯡꯁꯤꯡꯂꯛꯏ꯫ ꯇꯞꯅ ꯌꯥꯝ ꯂꯦꯝꯕꯤ ꯁꯥꯗꯨꯅ ꯈꯨꯝꯂꯛꯏ, "ꯌꯥꯔꯦ, ꯆꯥꯔꯔꯣꯏꯒꯦ꯫ ꯑꯩ ꯏꯆꯦꯒ ꯂꯥꯛꯄꯅꯦꯕ꯫" "ꯑꯗꯨꯗꯤ ꯅꯆꯦꯁꯨ ꯀꯧꯔꯣꯗꯅ꯫" "ꯌꯥꯔꯦ, ꯑꯩ ꯆꯠꯂꯒꯦ꯫" ꯂꯣꯌꯥ ꯇꯞꯂꯞꯅ, "ꯑꯗꯨꯗꯤ ꯀꯩꯅꯣꯝꯃ ꯁꯨꯝ ꯆꯥꯈꯤꯁꯦ, ꯀꯨꯏꯔꯣꯏ꯫" ꯂꯩꯆꯤꯜ ꯋꯥꯈꯜꯗꯣ ꯃꯨꯟꯅ ꯈꯜꯂꯒ, "ꯍꯣꯏ꯫" ꯂꯣꯌꯥꯒ ꯂꯩꯆꯤꯜꯒ ꯗꯥꯏꯅꯤꯡ ꯇꯦꯕꯜꯗꯨꯗ ꯐꯝꯂꯒ ꯀꯩ ꯀꯩꯅꯣ ꯆꯥꯔꯤ꯫ ꯂꯣꯌꯥ ꯇꯞꯅ, "ꯏꯆꯟ, ꯅꯪꯒꯤ ꯐꯣꯟ ꯅꯝꯕꯔ ꯑꯝꯇ ꯄꯤꯔꯝꯃꯨꯗꯅ꯫" ꯂꯩꯆꯤꯜ ꯊꯃꯣꯏꯗ ꯃꯔꯣꯜ ꯂꯣꯜꯂꯛꯏ꯫ "ꯍꯣꯏ ꯃꯥ, ꯃꯥꯒꯤꯁꯦ ꯑꯩ ꯄꯥꯝꯃꯦꯕ ꯀꯥꯏꯗꯨꯅꯤꯅꯦ꯫ ꯑꯩ ꯄꯥꯝꯃꯤ ꯀꯥꯏꯅ ꯍꯥꯏꯖꯤꯜꯂꯛꯑꯗꯤꯕꯀꯣ꯫ ꯃꯥꯒꯤꯁꯦ ꯍꯥꯏꯔꯛꯇꯧꯕ ꯌꯥꯝ ꯃꯥꯜꯂꯤꯀꯣ꯫" ꯇꯞꯅ ꯈꯨꯝꯂꯛꯏ, "97743꯫ ꯌꯥꯔꯕ?" "ꯌꯥꯔꯦ, ꯌꯥꯔꯦ꯫" ꯅꯝꯕꯔꯗꯨ ꯏꯆꯟ ꯍꯥꯏꯅ ꯁꯦꯚ ꯇꯧꯈ꯭ꯔꯦ, ꯌꯥꯝꯅ ꯅꯨꯡꯁꯤꯕ ꯄꯤꯡꯛ ꯍꯥꯔꯠ ꯑꯃꯒ ꯂꯣꯏꯅꯅ꯫ ꯆꯥꯕ ꯂꯣꯏꯔꯒ ꯂꯩꯆꯤꯜꯕꯨ ꯊꯤꯟꯗꯣꯛꯄꯤꯔꯛꯏ꯫ ꯂꯩꯆꯤꯜꯅ, "ꯑꯗꯨꯗꯤ ꯑꯩ ꯑꯃꯨꯛ ꯆꯠꯂꯨꯈꯤꯒꯦꯀꯣ ꯗꯥ꯫" ꯂꯣꯌꯥ ꯅꯣꯛꯃꯤ ꯅꯣꯛꯃꯤ, "ꯑꯩ ꯍꯣꯔꯦꯟ ꯐꯣꯟ ꯇꯧꯔꯛꯀꯦꯀꯣ꯫" ꯁꯣꯝꯗ ꯉꯥꯟꯊꯣꯏ ꯍꯤꯡ ꯀꯥꯔꯦ, ꯄ꯭ꯔꯣꯛ ꯄ꯭ꯔꯣꯛ ꯆꯥꯛꯄ ꯍꯦꯟꯃꯟꯗꯅ ꯃꯊꯟꯇ ꯀꯞꯂꯕꯅꯤ꯫ "ꯃꯁꯤꯒꯤ ꯑꯉꯥꯡꯁꯦ ꯂꯥꯛꯇ ꯂꯥꯛꯈꯤꯁꯅꯨꯕ꯫ ꯑꯩꯅꯦ, ꯑꯩ ꯍꯥꯏꯁꯤꯅꯦ ꯑꯩ꯫" ꯁꯣꯝꯗ ꯂꯩꯆꯤꯜ ꯅꯪꯂꯔꯣꯏꯅ ꯆꯦꯜꯂꯛꯏ꯫ ꯑꯗꯨꯕꯨ ꯃꯅꯤꯡꯗꯒꯤ ꯃꯈꯨꯠ ꯑꯃꯅ ꯂꯩꯆꯤꯜꯒꯤ ꯂꯦꯡꯖꯨꯝꯗ ꯇꯥ ꯐꯥꯈ꯭ꯔꯦ꯫ ꯑꯗꯨꯒ ꯈꯣꯟꯊꯥꯡꯅꯕ ꯈꯣꯟꯖꯦꯜꯗ ꯍꯥꯏꯔꯛꯏ, "My 5 days wife꯫